ꯃꯥꯏꯞ ꯑꯝꯇ ꯂꯩꯖꯒꯦꯅ ꯄꯩꯁꯥ ꯈꯔ ꯊꯝꯖꯕꯅꯦ, ꯑꯗꯣ ꯂꯒꯥꯎꯗ ꯂꯣꯏ ꯃꯥꯡꯍꯧꯔꯦ꯫ ꯀꯥꯟꯗꯦ, ꯄꯩꯁꯥ ꯑꯃꯨꯛ ꯂꯧꯊꯣꯛꯑꯒ ꯇꯧꯔꯒꯦ꯫ ꯀꯥꯏ ꯆꯠꯇꯣꯏꯅꯣ? ꯂꯒꯥꯎ ꯊꯥꯎꯒꯦ ꯇꯧꯕꯅꯤꯗ꯫ ꯀꯌꯥꯝ ꯃꯥꯡꯉꯕ? ꯑꯁ, ꯀꯥꯏꯗꯒꯤ ꯑꯩ ꯚ꯭ꯂꯣꯛ ꯁꯦꯝꯕꯒꯤ ꯂꯨꯄꯥ 300ꯃꯨꯛ ꯁꯨꯔꯝꯅꯤ꯫ ꯃꯥꯏꯛ ꯑꯝꯇ ꯂꯩꯒꯦꯅ ꯑꯦꯃꯥꯖꯣꯟꯗꯒꯤ, ꯑꯗꯨ ꯂꯣꯏ ꯃꯥꯡꯈ꯭ꯔꯦ꯫ ꯂꯨꯄꯥ 700ꯃꯨꯛ ꯁꯨꯔꯝꯃꯕꯅꯦ, ꯑꯗꯨ ꯂꯣꯏ ꯍꯟꯊꯔꯦ, ꯂꯣꯏ ꯃꯥꯡꯈ꯭ꯔꯦ꯫ ꯄꯩꯁꯥ ꯈꯔ ꯂꯧ ꯂꯥꯛꯄꯅꯦ꯫ ꯌꯥꯎꯖꯔꯨꯖꯅꯨ, ꯍꯧꯖꯤꯛ ꯌꯥꯎꯕꯩ ꯇ ꯐꯅꯔꯤꯕꯅꯦ ꯃꯌꯥꯝ꯫ ꯍꯥ? ꯑꯣ, ꯀꯩꯁꯨ ꯇꯧꯔꯣꯏ ꯏꯕꯨꯡꯉꯣ꯫ ꯄꯩꯁꯥ ꯄꯤꯔ ꯊꯥꯕꯤ ꯉꯥꯛꯇꯅꯦ ꯍꯧꯖꯤꯛꯀꯥꯟ ꯄꯨꯂꯤꯁꯁꯤꯗꯤ, ꯀꯃꯥꯟꯗꯣꯁꯤꯗꯤ ꯏꯕꯨꯡꯉꯣ꯫ ꯍꯥꯟꯅ ꯄꯩꯁꯥ ꯄꯤꯔ ꯇꯧꯕ ꯌꯥꯕ ꯑꯣꯏꯇꯥꯔꯗꯤ ꯍꯧꯖꯤꯛꯇꯤ ꯎꯄꯥꯏ ꯂꯩꯇꯦ, ꯍꯣꯒꯠꯄꯤ ꯉꯥꯛꯇꯅꯦ꯫ 407 ꯂꯥꯛꯑꯒ ꯍꯣꯒꯠꯄꯤ ꯉꯥꯛꯇꯅꯦ꯫ ꯑꯆꯨꯝꯕ ꯆꯠꯄ ꯀꯃꯥꯟꯗꯣ ꯑꯃ ꯂꯥꯛꯄ ꯃꯇꯝꯗ ꯅꯪ ꯂꯣꯏ ꯂꯣꯏꯖꯖꯅꯤ꯫ ꯑꯗꯨꯒ ꯐꯥꯕ ꯂꯥꯛꯑꯒꯅ ꯑꯗꯨ ꯑꯣꯏꯔꯒꯗꯤ ꯀꯩꯅꯣ ꯇꯧꯔꯣꯏ, ꯀꯩꯅꯣ ꯅꯥꯀꯟꯗꯨꯗ ꯊꯩꯗꯣꯛꯑ ꯂꯦꯞꯄ ꯂꯩꯔꯒ, "ꯑꯩꯗꯤ ꯌꯥꯎꯕ ꯅꯠꯇꯦ, ꯀꯩꯝ ꯇꯧꯗꯦ, ꯑꯩꯗꯤ ꯏꯆꯝ ꯆꯝꯅ ꯁꯨꯝ ꯌꯦꯡꯕꯅꯦꯅ" ꯍꯥꯏ ꯂꯣꯏꯔꯦ ꯀꯩꯅꯣ꯫ ꯑꯗꯨ ꯌꯥꯝ ꯂꯥꯏꯕꯗꯣ, ꯑꯩꯈꯣꯏꯗꯤ ꯈꯥꯎꯕ ꯌꯥꯎꯕ ꯅꯠꯇꯦ꯫ ꯑꯈꯥꯎꯕ ꯃꯤꯗꯅꯤ ꯀꯩꯅꯣ ꯐꯥꯗꯣꯏ, ꯀꯣꯠ ꯌꯥꯎꯋꯦ ꯈꯣꯠꯂꯦ ꯍꯥꯏꯗꯨꯕꯨ꯫ ꯈꯥꯎꯕ ꯈꯛꯇꯪ ꯅꯠꯇꯦ ꯐꯥꯗꯣꯏꯁꯦ꯫ ꯈꯪꯉꯕ? ꯊꯥꯕ ꯌꯥꯎꯕ, ꯌꯦꯡꯕ ꯌꯥꯎꯕ, ꯌꯦꯡꯕꯕꯨ ꯌꯥꯗꯦ, ꯌꯥꯗꯦ꯫ ꯈꯪꯉꯕ? FIR ꯆꯠꯂꯒ ꯀꯣꯠ ꯌꯧꯅꯔꯤꯕꯅꯦ꯫ ꯍꯧꯖꯤꯛ ꯄꯥꯎꯗꯣ ꯄꯨꯊꯣꯛꯏꯕ ꯈꯣꯠꯂꯤꯕ ꯐꯥꯔꯤ ꯃꯌꯥꯝ ꯉꯔꯥꯡ ꯅꯍꯥꯟ ꯄꯥꯎ ꯇꯥꯗ꯭ꯔꯣ? ꯑꯗꯨꯏ ꯃꯊꯛꯇ ꯇꯨ ꯌꯦꯡꯉꯨꯁꯦ, ꯅꯍꯥꯟ ꯈꯟꯅꯈꯤꯕ ꯏꯝꯄꯦꯛ TVꯗ ꯂꯒꯥꯎꯒꯤ ꯃꯇꯥꯡꯗ ꯁꯤꯗ ꯀꯌꯥꯃꯨꯛꯇꯤ ꯈꯨꯗꯣꯡꯊꯤꯕ ꯌꯥꯏ, ꯑꯩꯈꯣꯏꯁꯦ ꯀꯃꯥꯏꯅ ꯆꯦꯟꯅꯕ ꯌꯥꯏ ꯈꯣꯠꯄ ꯌꯥꯏꯁꯦ ꯁꯤꯗ ꯂꯣꯏ ꯌꯥꯎ꯫ ꯃꯇꯦꯛ ꯃꯇꯦꯛ ꯈꯔ ꯑꯩꯅ ꯐꯖꯕ ꯃꯇꯥꯡ ꯈꯔ ꯔꯦꯀꯣꯔꯠ ꯇꯧꯔ ꯊꯝꯍꯧꯕꯅꯦ꯫ ꯇꯨ ꯌꯦꯡꯉꯨ, ꯇꯨꯁꯦ ꯂꯧꯊꯣꯛꯎꯁꯦ꯫ ꯒꯦꯝꯕ꯭ꯂꯤꯡ ꯑꯦꯛꯇ ꯄꯤꯔꯤꯕ ꯃꯥꯒꯤ ꯃꯇꯤꯛ ꯃꯌꯥꯏꯁꯦ ꯑꯩꯈꯣꯏ ꯃꯤꯆꯝ ꯃꯤꯌꯥꯝꯗ ꯑꯩꯈꯣꯏꯗ ꯄꯤꯕ ꯅꯠꯇꯦ꯫ ꯑꯩꯈꯣꯏ DM, district magistrate ꯍꯥꯏꯁꯦ, ꯗꯤꯁꯇ꯭ꯔꯤꯛ ꯃꯦꯖꯤꯁꯇ꯭ꯔꯦꯠꯁꯤ ꯃꯌꯥꯝ ꯈꯪꯕꯤꯔꯤ ꯋꯥꯏ, ꯗꯦꯄꯨꯇꯤ ꯀꯃꯤꯁꯅꯔꯁꯤꯡ, DCꯁꯤꯡ, ꯃꯣꯏꯗ ꯄꯤꯕ ꯃꯇꯤꯛ ꯃꯌꯥꯏ ꯑꯃ, then ꯄꯨꯂꯤꯁꯇ ꯄꯤꯕ ꯃꯇꯤꯛ ꯃꯌꯥꯏ ꯑꯃ, ꯑꯅꯤꯁꯤ ꯈꯛꯇꯅꯦꯕ ꯂꯩꯔꯤꯁꯦ꯫ ꯄꯨꯂꯤꯁꯅ ꯑꯦꯅꯤ ꯋꯥꯔꯦꯟ ꯇꯧꯗꯅ ꯃꯤꯁꯤ ꯐꯥꯕ ꯌꯥꯏ꯫ ꯉꯁꯥꯏ ꯄꯣꯠꯁꯤ ꯐꯥꯕ ꯌꯥꯏꯕ꯫ ꯐꯥꯔꯒ ꯃꯥ ꯑꯇꯩ ꯀꯣꯔꯠ ꯆꯠꯂꯣꯏ꯫ ꯉꯁꯥꯏꯒꯤ ꯗꯤꯁꯇ꯭ꯔꯤꯛ ꯃꯦꯖꯤꯁꯇ꯭ꯔꯦꯠꯁꯤꯗ ꯄꯨꯊꯣꯛꯑꯀꯥꯟꯗ ꯃꯥꯁꯤ ꯊꯥ ꯑꯃ ꯖꯦꯜ ꯄꯤꯕ ꯌꯥꯏ꯫ ꯁꯥꯟꯅꯕꯗ ꯅꯠꯇꯦꯀꯣ, ꯌꯦꯡꯉꯝꯕꯁꯨꯅꯤꯀꯣ꯫ ꯑꯗꯨ ꯈꯪꯒꯗꯕꯅꯤꯀꯣ꯫ ꯌꯦꯡꯕ ꯑꯃꯗ ꯉꯁꯥꯏꯒꯤ ꯂꯒꯥꯎ ꯈꯥꯎꯅꯕ ꯁꯥꯟꯅꯕꯁꯤꯗ ꯑꯩꯈꯣꯏꯅ ꯑꯣꯟꯂꯤ ꯃꯁꯤꯗ ꯏꯟꯚꯣꯜꯚ ꯇꯧꯔꯤꯕ ꯃꯅꯤ, ꯑꯗꯒꯤ ꯑꯩꯈꯣꯏꯒꯤ ꯃꯥꯒꯤ ꯅꯤꯉꯣꯜ ꯆꯥꯛꯀꯧꯕꯗ ꯑꯩꯈꯣꯏꯅ ꯁꯤꯖꯤꯟꯅꯒꯗꯕ, ꯕꯅꯥꯟ ꯍꯟꯒꯗꯕ, ꯉꯥ ꯂꯩꯒꯗꯕ, ꯑꯗꯣꯝꯗ ꯈꯟꯊꯕ ꯉꯥꯛꯇ ꯅꯠꯇꯕꯗ ꯑꯩꯈꯣꯏ ꯄꯨꯂꯤꯁꯀꯤ ꯃꯦꯟ ꯀꯟꯁꯔꯟꯁꯦ ꯂꯒꯥꯎꯁꯤꯅ ꯃꯔꯝ ꯑꯣꯏꯔꯒ ꯑꯇꯣꯞꯄ ꯀ꯭ꯔꯥꯏꯝ ꯌꯥꯝ ꯊꯣꯛꯏ꯫ ꯈꯨꯗꯝ ꯑꯣꯏꯅ ꯍꯥꯏꯔꯕꯗ ꯑꯩꯈꯣꯏ ꯃꯤꯅꯨꯊꯣꯡꯗ ꯅꯍꯥꯟꯋꯥꯏ ꯄꯣꯛꯈꯥꯏꯈꯤꯕ ꯕꯣꯝ ꯃꯤ 17 ꯂꯩꯈꯤꯗꯕ꯫ Then ꯑꯩꯈꯣꯏꯒꯤ ꯍꯧꯈꯥꯗ, ꯊꯧꯕꯥꯜ ꯍꯧꯈꯥꯗ ꯂꯒꯥꯎ ꯈꯥꯎꯔꯤꯉꯩꯗ ꯂꯝꯕꯤꯗ ꯒꯥꯔꯤ ꯑꯃ ꯊꯣꯝꯒꯥꯏꯔꯝꯗꯅ ꯃꯣꯏ ꯃꯔꯤ ꯃꯉꯥ ꯁꯤꯈꯤꯕ ꯈꯣꯠꯈꯤꯕ꯫ ꯃꯁꯤꯗ ꯅꯠꯇꯅ ꯑꯩꯈꯣꯏ ꯑꯗꯨꯝ ꯁ꯭ꯄꯤꯜ ꯑꯣꯐ ꯑꯩꯈꯣꯏꯒꯤ ꯏꯐꯦꯛ ꯍꯥꯏꯇꯥꯔꯦꯀꯣ꯫ ꯃꯁꯤꯅ ꯃꯔꯝ ꯑꯣꯏꯔꯒ ꯀ꯭ꯔꯥꯏꯝꯁꯤ ꯃꯆꯥ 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 ꯃꯈꯣꯏ ꯃꯁꯦꯟ ꯐꯨꯅꯔꯛꯄ꯫ ꯃꯁꯤ 24 ꯑꯋꯥꯔ ꯑꯩꯈꯣꯏꯒꯤ ꯀꯟꯇ꯭ꯔꯣꯜꯒꯤ ꯅꯝꯕꯔ ꯍꯥꯏꯖꯔꯝꯒꯦ, 03852450214꯫ I repeat again, 03852450214꯫ ꯁꯤꯗ ꯑꯃꯨꯛꯇꯒꯤ ꯄꯥꯎ ꯄꯤꯕꯤꯔꯛꯑꯣ꯫ ꯑꯩꯈꯣꯏ ꯑꯉꯝꯕ ꯃꯇꯦꯡ ꯄꯥꯡ ꯃꯇꯥꯡꯗ ꯈꯪꯅꯤꯡ ꯇꯥꯔꯗꯤ ꯗꯤꯁꯀ꯭ꯔꯤꯞꯁꯟꯗ ꯍꯥꯞꯄꯝꯒꯦ, ꯈꯪꯉꯕ? ꯍꯣꯔꯦꯟ ꯅꯪ ꯄꯣꯊꯥ ꯃꯇꯝꯗ ꯅꯪ ꯁꯪꯀꯥꯟꯗ ꯌꯦꯡꯉꯣ꯫ ꯑꯗꯨ ꯅꯠꯇꯦꯅꯦ, ꯅꯪ ꯑꯗꯨꯗ ꯍꯦꯟꯅ ꯀꯨꯞꯅ ꯈꯪꯅꯤꯡ ꯇꯥꯔꯗꯤ, ꯍꯥꯏꯗꯤ ꯁꯤꯅ ꯀꯌꯥꯝ ꯃꯇꯤꯛ ꯈꯨꯗꯣꯡꯊꯤꯕ ꯌꯥꯏ꯫ ꯅꯪ ꯐꯣꯟꯗꯨꯗ ꯆꯪꯉꯣ, ꯁ꯭ꯃꯥꯔꯠ ꯐꯣꯟ ꯄꯥꯏꯗꯣ ꯀꯩꯗꯧꯅꯕꯅꯣ? ꯍꯜꯂꯣ ꯍꯥꯏꯕꯇꯪ ꯌꯥꯕꯒꯤ ꯄꯥꯏꯕ ꯑꯣꯏꯇꯥꯔꯗꯤ ꯀꯤꯄꯦꯗ ꯑꯃ ꯄꯥꯏꯔꯣꯗ, ꯅꯣꯀꯤꯌꯥꯒꯤ ꯐꯕꯅꯦ, ꯍꯩꯅꯧ ꯀꯛꯑꯁꯨ ꯌꯥꯕ꯫ ꯐꯣꯟꯗꯨꯗ ꯂꯧꯊꯣꯛꯑꯣ, ꯂꯧꯊꯣꯛꯑꯒ ꯒꯨꯒꯜꯁꯇ ꯆꯪꯉꯣ, ꯒꯨꯒꯜꯁꯇꯨꯗ ꯆꯪꯉꯛ ꯇꯥꯔ ꯃꯊꯛꯇ ꯁꯔꯆ ꯇꯧꯐꯝ ꯂꯩꯗꯅ, ꯇꯨ ꯁꯤ ꯃꯊꯛꯇ ꯂꯩꯁꯦ ꯎꯕ꯭ꯔꯥ? ꯁꯤ ꯁꯔꯆ ꯇꯧꯐꯝ ꯂꯩꯁꯦ, ꯁꯤꯗ ꯀꯩ ꯅꯝꯅꯤ ꯈꯪꯕ꯭ꯔꯥ? ꯄꯕ꯭ꯂꯤꯛ ꯒꯦꯝꯕ꯭ꯂꯤꯡ ꯑꯦꯛ ꯍꯥꯏꯅ ꯅꯝꯃꯣ꯫ ꯅꯝꯒ ꯇꯨ ꯁꯤꯗ ꯂꯤꯡ ꯑꯃ ꯊꯣꯛꯂꯛꯑꯦꯗ, ꯃꯈꯥꯏ ꯂꯤꯡꯁꯦ, ꯁꯤ ꯃꯈꯥꯏ ꯂꯤꯡꯁꯦ ꯇꯛ ꯂꯥꯎꯅ ꯅꯝꯃꯣ꯫ ꯂꯥꯛꯑꯒ ꯇꯨ ꯁꯤ ꯂꯣꯏ ꯊꯣꯛꯂꯛꯑꯦ, ꯇꯨ ꯌꯦꯡꯉꯣ, ꯂꯣꯏ ꯊꯣꯛꯂꯛꯑꯦ꯫ ꯁꯤꯁꯦ ꯃꯥꯒꯤ ꯅꯣꯏꯅ ꯇꯧꯔꯨꯕ ꯐꯣꯟꯗꯨꯒꯤ ꯐꯪꯒꯗꯕ ꯆꯩꯔꯥꯛ ꯉꯥꯛꯇꯅꯤ꯫ ꯁꯤ ꯑꯔꯥꯏꯕ ꯅꯠꯇꯦ, ꯈꯪꯉꯕ? ꯁꯤ ꯑꯁꯨꯛ ꯌꯥꯝ ꯁꯥꯡꯅ ꯂꯩꯔꯤꯁꯦ, ꯁꯤꯁꯦ ꯑꯔꯥꯏꯕ ꯄꯣꯠ ꯅꯠꯇꯦ, ꯇꯧꯔꯨꯅꯨ, ꯈꯪꯉꯕ? ꯀꯩ ꯍꯥꯏꯕ? FIR ꯍꯥꯏꯕ? ꯃꯥꯅꯤꯅꯦ, ꯀꯣꯔꯠ ꯌꯧꯕ ꯍꯥꯏꯁꯦ FIR ꯄꯥꯟꯗꯣꯏꯅꯤꯅꯦ꯫ ꯑꯁ, ꯑꯗꯨꯗꯤ FIR ꯆꯟ ꯇꯥꯔꯗꯤ ꯑꯩ ꯗꯨꯕꯥꯏ ꯆꯠꯄꯒꯤ ꯋꯥꯈꯜ ꯂꯩꯔꯤꯅꯦ꯫ ꯑꯗꯨꯗꯤ ꯄꯥꯁꯄꯣꯔꯠ ꯁꯥꯕ ꯌꯥꯔꯔꯣꯏ꯫ ꯑꯗꯨꯗꯤ ꯑꯗꯨꯗ ꯅꯠꯇꯦ, ꯅꯪ ꯗꯨꯕꯥꯏ ꯆꯠꯅꯤꯡꯕ ꯈꯣꯠꯅꯤꯡꯕꯒꯤ ꯋꯥꯔꯤꯗ ꯅꯠꯇꯦ꯫ FIR ꯄꯥꯟ ꯇꯥꯔꯗꯤ ꯅꯪ ꯀꯦꯔꯤꯌꯔ ꯂꯣꯏ ꯃꯥꯡꯗꯣꯏꯅꯦ꯫ ꯁꯔꯀꯥꯔꯒꯤ ꯊꯕꯛ ꯑꯝꯇ ꯅꯪ ꯇꯧꯕ ꯌꯥꯔꯔꯣꯏꯗꯕꯅꯦ꯫ ꯑꯍꯤꯡꯒ ꯇꯨꯝꯗꯩ ꯂꯥꯏꯔꯤꯛ ꯄꯥꯔꯛꯏꯁꯤꯡꯗꯣ ꯑꯗꯨ ꯀꯦꯔꯤꯌꯔꯗꯣ ꯉꯁꯤꯒꯤ ꯃꯤꯀꯨꯞ ꯈꯔꯁꯤꯗ ꯂꯣꯏ ꯃꯥꯡꯒꯗꯕꯅꯦ꯫ ꯑꯗꯨꯅ ꯅꯪꯒꯤ ꯂꯨꯄꯥ 300 ꯃꯥꯡꯕꯗꯣ ꯇꯣꯛꯊꯣꯛꯑꯣ꯫ ꯃꯥꯌꯦꯞꯇꯣ ꯈꯪꯕ ꯈꯔ ꯂꯩꯔ ꯂꯩꯔꯁꯦ꯫ ꯍꯧꯖꯤꯛ ꯑꯦꯛꯁꯇꯔꯅꯦꯜ ꯃꯥꯌꯦꯞꯇ ꯑꯗꯨꯝ ꯁꯤꯖꯤꯟꯅꯔꯤꯗꯅ, ꯁꯤ ꯃꯌꯦꯛ ꯁꯦꯡꯗꯁꯨ ꯇꯥꯕꯗꯤ ꯌꯥꯔꯤꯗꯅ꯫ ꯃꯌꯥꯝꯅ ꯁꯨꯡꯇꯥ ꯇꯥꯕ ꯌꯥꯗꯦꯅ ꯀꯃꯦꯟꯗꯤ ꯄꯤꯔꯛꯇꯦꯗꯅ, ꯃꯈꯣꯟ ꯁꯦꯡꯗꯦ ꯍꯥꯏꯕ ꯈꯛꯇ ꯅꯠꯇ꯭ꯔꯣ ꯃꯌꯥꯝꯅ ꯍꯥꯏꯔꯛꯏꯗꯣ? ꯌꯥꯏ, ꯁꯤꯖꯤꯟꯅꯈꯣ꯫ ꯅꯪ ꯈꯔ ꯂꯩꯔꯒ ꯂꯩꯌꯣ, ꯄꯩꯁꯥ ꯑꯃꯨꯛ ꯇꯨꯡꯁꯤꯜꯂꯒ, ꯈꯪꯕ꯭ꯔꯥ? ꯃꯇꯝ ꯑꯃꯨꯛ ꯂꯥꯛꯈꯤꯅꯤ꯫ ꯍꯧꯖꯤꯛꯀꯤ ꯑꯣꯏꯅꯗꯤ ꯂꯒꯥꯎꯗꯣ ꯊꯥꯕꯤꯔꯨꯔꯅꯨ, ꯑꯗꯨꯝ ꯄꯣꯊꯥꯔ ꯂꯩꯔꯣ, ꯑꯗꯨꯅ ꯐꯔꯅꯤ꯫ ꯁꯤꯅꯤ ꯉꯁꯤ ꯀꯪꯂꯩꯄꯥꯛ ꯚꯤꯗꯤꯑꯣꯁꯤꯕꯨ ꯀꯝꯗꯧꯒꯦꯅ ꯃꯤꯌꯥꯝꯅ ꯁꯨꯡꯁꯣꯏ ꯁꯣꯏꯗꯅ ꯀꯃꯦꯟ ꯕꯣꯛꯁꯇ ꯍꯥꯏꯕꯤꯔꯝꯃꯨ꯫ ꯑꯗꯨꯒ ꯑꯩ ꯚꯤꯗꯤꯑꯣꯁꯦ ꯐꯖꯔꯒ ꯂꯥꯏꯛ ꯇꯧꯕꯤꯔꯝꯃꯨ, ꯊꯤꯔꯒꯅ ꯗꯤꯁꯂꯥꯏꯛ ꯇꯧꯕꯤꯔꯝꯃꯨ꯫ ꯑꯩ ꯆꯦꯅꯦꯜꯁꯤꯗ ꯑꯅꯧꯕ ꯑꯣꯏꯔꯒꯗꯤ ꯁꯕꯁꯀ꯭ꯔꯥꯏꯕ ꯕꯇꯟꯗ ꯅꯝꯕꯤꯔꯒ ꯕꯦꯜ ꯑꯥꯏꯀꯟ ꯅꯝꯕꯤꯌꯨ꯫ ꯅꯈꯣꯏꯒꯤ ꯃꯇꯦꯡ ꯌꯥꯎꯗꯅ ꯑꯩꯒꯤ ꯆꯦꯅꯦꯜ ꯑꯁꯤ ꯃꯥꯏ ꯄꯥꯛꯄ ꯍꯥꯏꯁꯦ ꯑꯣꯏꯊꯣꯛꯇꯕꯅꯤ꯫ ꯑꯩꯒꯤ ꯆꯦꯅꯦꯜ ꯑꯁꯤ ꯑꯅꯧꯕꯅꯤ, ꯅꯈꯣꯏꯒꯤ ꯁꯞꯄꯣꯔꯠ ꯌꯥꯝꯅ ꯃꯇꯦꯡ ꯆꯪꯉꯤ꯫ ꯑꯗꯨꯒ ꯑꯩ ꯆꯦꯅꯦꯜ ꯑꯁꯤ ꯐꯖꯕ ꯑꯣꯏꯇꯥꯔꯗꯤ ꯅꯪ ꯌꯥꯝ ꯊꯤꯅ ꯅꯛꯅꯕ ꯃꯤꯑꯣꯏ ꯑꯃꯗ ꯁꯨꯡꯁꯣꯏ ꯁꯣꯏꯗꯅ ꯁꯤꯌꯔ ꯇꯧꯕꯤꯌꯨ꯫ ꯃꯊꯪꯒꯤ ꯚꯤꯗꯤꯑꯣ ꯂꯥꯛꯇ꯭ꯔꯤꯕꯨꯛꯇꯤ ꯑꯗꯨꯐꯥꯎꯒꯤ ꯑꯣꯏꯅꯗꯤ ꯕꯥꯏ꯫ ꯀꯪꯂꯩꯄꯥꯛ ꯏꯃꯥꯅ ꯌꯥꯏꯐꯔꯦ꯫